ꯅꯨꯡꯁꯤꯖꯔꯕ ꯑꯩꯈꯣꯏꯒꯤ ꯌꯥꯏꯍꯟꯕ ꯕ꯭ꯔꯍ꯭ꯃꯒꯤ ꯂꯤꯁꯅꯔ, ꯚ꯭ꯌꯨꯋꯔ ꯈ꯭ꯋꯥꯏ ꯄꯨꯝꯅꯃꯛꯀꯤ ꯃꯔꯛꯇꯒꯤ ꯑꯩꯈꯣꯏꯒꯤ ꯀꯅꯥꯒꯨꯝꯕ ꯃꯔꯨꯞ ꯃꯄꯥꯡ ꯅꯨꯡꯁꯤꯕꯤꯕꯁꯤꯡꯅ ꯐꯣꯡꯗꯣꯛꯄꯤꯔꯛꯄꯒꯤ ꯃꯇꯨꯡ ꯏꯟꯅ ꯉꯁꯤ ꯑꯃꯨꯛ ꯄꯨꯗꯨꯅ ꯂꯥꯛꯆꯔꯤ ꯄꯨꯇ꯭ꯔꯗꯥ ꯑꯦꯀꯥꯗꯁꯤ꯫ ꯃꯃꯥꯡꯒꯤ ꯍꯧꯈꯤꯕ ꯊꯋꯥꯟ ꯊꯥꯒꯤ ꯑꯦꯀꯥꯗꯁꯤꯗ ꯃꯗꯨ ꯑꯩ ꯈꯨꯗꯣꯡꯆꯥꯗꯕ ꯑꯃꯗꯒꯤ ꯉꯝꯖꯈꯤꯗ꯭ꯔꯦ꯫ ꯑꯃꯨꯛꯀ ꯑꯐꯕ ꯀꯔꯤ ꯅꯨꯃꯤꯠ ꯂꯩꯔꯤꯕꯒꯦ ꯇꯥꯛꯄꯤꯔꯛꯎ ꯍꯥꯏꯅ ꯐꯣꯡꯗꯣꯛꯂꯛꯈꯤꯕꯁꯤꯡꯒꯤꯗꯃꯛ ꯌꯦꯡꯖꯔꯒ, ꯄꯨꯇ꯭ꯔꯗꯥ ꯑꯦꯀꯥꯗꯁꯤ ꯂꯥꯛꯀꯗꯧꯔꯤꯕ ꯗꯤꯁꯦꯝꯕꯔꯒꯤ ꯇꯥꯡ 30, ꯏꯪ 2025, ꯋꯥꯛꯆꯤꯡꯒꯤ 11ꯅꯤ ꯄꯥꯟꯕ ꯂꯩꯕꯥꯛꯄꯣꯛꯄ ꯅꯨꯃꯤꯠ ꯑꯁꯤ ꯊꯣꯏꯗꯣꯛꯅ ꯀꯥꯟꯅꯕ ꯄꯨꯝꯅꯃꯛꯅ ꯇꯤꯜꯂꯕ, ꯃꯔꯨꯑꯣꯏꯅ ꯃꯆꯥ ꯂꯩꯖꯗꯕ ꯌꯨꯝꯕꯥꯜꯂꯕꯁꯤꯡꯒꯤꯗꯃꯛ ꯃꯆꯥ ꯐꯪꯖꯅꯅꯕ ꯇꯥꯡꯂꯕ ꯕ꯭ꯔꯇ ꯑꯃꯅꯤ, ꯄꯨꯇ꯭ꯔꯗꯥ ꯑꯦꯀꯥꯗꯁꯤ꯫ ꯄꯨꯇ꯭ꯔ ꯍꯥꯏꯕꯗꯤ ꯃꯆꯥꯕꯨ, ꯗꯥ ꯍꯥꯏꯕꯗꯤ ꯄꯤꯅꯕꯤꯕ ꯍꯥꯏꯕꯅꯤ ꯁꯪꯁꯀ꯭ꯔꯤꯠ ꯁꯕꯗꯥꯔꯊꯗ꯫ ꯑꯗꯨꯅ ꯐꯪꯂꯤꯕ ꯃꯆꯥ ꯑꯗꯨꯁꯨ ꯑꯐꯕ ꯏꯆꯥ ꯐꯪꯅꯅꯕ, ꯑꯗꯨꯒ ꯍꯥꯟꯅ ꯏꯆꯥ ꯂꯩꯔꯕꯁꯤꯡꯒꯤꯗꯃꯛꯅ ꯂꯩꯔꯤꯕ ꯑꯩꯒꯤ ꯏꯆꯥ ꯑꯗꯨ ꯑꯐꯕ ꯏꯆꯥ ꯑꯣꯏꯅꯅꯕ, ꯍꯥꯏꯕꯗꯤ ꯂꯝꯆꯠ ꯁꯥꯖꯠ ꯐꯖꯔꯛꯄ, ꯄꯨꯟꯁꯤ ꯅꯨꯡꯁꯥꯡꯕ, ꯅꯥꯗ ꯌꯦꯛꯇꯕ, ꯍꯤꯔꯝ ꯈꯨꯗꯤꯡꯗ ꯃꯆꯥꯒꯤ ꯑꯐꯕ ꯄꯤꯅꯕꯤꯕ, ꯂꯣꯏꯅꯅ ꯑꯩꯒꯤ ꯄꯥꯞ ꯄꯨꯝꯅꯃꯛꯇꯒꯤ ꯀꯣꯛꯆꯗꯨꯅ ꯍꯤꯔꯝ ꯈꯨꯗꯤꯡꯃꯛꯇ ꯃꯥꯏ ꯄꯥꯛꯄ, ꯆꯥꯎꯈꯠꯄ, ꯍꯌꯦꯡ ꯑꯔꯣꯏꯕ ꯃꯇꯝꯅ ꯂꯥꯛꯂꯕꯗꯁꯨ ꯃꯣꯛꯁ ꯑꯔꯥꯟ ꯈꯨꯕꯝꯕꯨ ꯄꯤꯅꯕꯤꯕ ꯑꯦꯀꯥꯗꯁꯤ ꯕ꯭ꯔꯇ ꯑꯁꯤꯒꯤ ꯕ꯭ꯔꯇꯒꯤ ꯃꯇꯝ ꯁ꯭ꯀ꯭ꯔꯤꯟꯗ ꯊꯝꯖꯔꯤꯕꯁꯤꯗ ꯑꯩꯈꯣꯏ ꯄꯨꯟꯅ ꯃꯤꯠꯌꯦꯡ ꯇꯥꯃꯤꯟꯅꯁꯤ꯫ ꯇꯥꯡꯂꯕ ꯕ꯭ꯔꯇ ꯑꯁꯤ ꯆꯍꯤ ꯑꯃꯗ ꯑꯅꯤꯔꯛ ꯁ꯭ꯔꯤ ꯚꯒꯋꯥꯟꯅ ꯖꯤꯕꯒꯤ ꯃꯪꯒꯣꯜꯒꯤꯗꯃꯛ ꯊꯝꯕꯤꯔꯝꯃꯤ꯫ ꯃꯃꯥꯡꯗ ꯊꯋꯥꯟ ꯊꯥꯒꯤ ꯄꯥꯟꯈꯠꯂꯛꯄ ꯄꯕꯤꯇ꯭ꯔꯥ ꯅꯠꯇ꯭ꯔꯒꯅ ꯄꯨꯇ꯭ꯔꯗꯥ ꯑꯦꯀꯥꯗꯁꯤ ꯍꯥꯏꯕꯗꯨꯗ ꯑꯃꯨꯛ ꯄꯤꯈ꯭ꯔꯦ꯫ ꯑꯃꯨꯛ ꯅꯧꯅ ꯍꯟꯗꯛ ꯋꯥꯛꯆꯤꯡ ꯊꯥꯒꯤ ꯄꯥꯟꯈꯠꯂꯛꯄ ꯑꯦꯀꯥꯗꯁꯤ ꯑꯁꯤꯃꯒ ꯆꯍꯤ ꯑꯃꯗ ꯑꯅꯤꯔꯛꯅꯤ ꯄꯤꯔꯤꯕꯁꯤ꯫ ꯃꯔꯨꯑꯣꯏꯅ ꯁꯪꯁꯥꯔꯁꯤꯗ ꯑꯩꯅ ꯄꯣꯛꯂꯝꯕꯒꯤ ꯏꯆꯥ ꯂꯩꯍꯧꯗꯕ ꯇꯥꯔꯒꯗꯤ, ꯄꯨꯠꯇ꯭ꯔ ꯁꯝꯄꯇꯤ, ꯃꯆꯥꯒꯤ ꯂꯟꯕꯨ ꯂꯩꯇ꯭ꯔꯕ ꯃꯍꯥꯛ ꯑꯗꯨꯗꯤ ꯍꯌꯦꯡ ꯃꯥꯒꯤ ꯄꯨꯟꯁꯤꯒꯤ ꯑꯔꯣꯏꯕ ꯃꯇꯝꯅ ꯂꯥꯛꯂꯕꯗ ꯁꯔꯒꯒꯤ ꯅꯨꯡꯉꯥꯏꯕ ꯚꯣꯛꯄꯨ ꯀꯩꯗꯧꯉꯩꯗ ꯐꯪꯕ ꯉꯝꯗꯦ꯫ ꯃꯗꯨꯅ ꯁꯔꯒꯒꯤ ꯚꯣꯛꯄꯨ ꯐꯪꯅꯅꯕꯒꯤꯗꯃꯛ ꯁ꯭ꯔꯤ ꯚꯒꯋꯥꯟꯅ ꯇꯥꯡꯂꯕ ꯑꯁꯤꯒꯨꯝꯕ ꯕ꯭ꯔꯇ ꯑꯁꯤꯕꯨ ꯊꯝꯕꯤꯔꯝꯃꯤ꯫ ꯑꯗꯨꯅ ꯗꯤꯁꯦꯝꯕꯔ ꯇꯥꯡ 30ꯒꯤ ꯑꯌꯨꯛ ꯄꯨꯡ 7 ꯃꯤꯅꯤꯠ 50ꯗꯒꯤ ꯍꯧꯔꯒ ꯗꯤꯁꯦꯝꯕꯔꯒꯤ ꯇꯥꯡ 31ꯒꯤ ꯑꯌꯨꯛ ꯄꯨꯡ 5ꯗ ꯑꯦꯀꯥꯗꯁꯤꯒꯤ ꯄꯨꯡ ꯂꯣꯏꯒꯅꯤ꯫ ꯑꯗꯨꯅ ꯆꯥꯕ ꯊꯛꯄꯒꯤ ꯃꯇꯝꯗꯤ ꯇꯥꯡ 31ꯒꯤ ꯅꯨꯃꯤꯠ ꯌꯨꯡꯕ ꯃꯇꯨꯡ ꯄꯨꯡ 12 ꯃꯤꯅꯤꯠ 21 ꯆꯠꯄꯗꯒꯤ ꯄꯨꯡ 2ꯒ ꯃꯤꯅꯤꯠ 29 ꯐꯥꯎꯕꯒꯤ ꯃꯅꯨꯡꯗ ꯇꯧꯕꯤꯒꯗꯕꯅꯤ꯫ ꯃꯁꯤꯅ ꯁ꯭ꯔꯤ ꯕꯤꯁꯅꯨꯒꯤ ꯄꯨꯖꯥꯒ ꯂꯣꯏꯅꯅ ꯂꯨꯛ ꯁꯦꯕꯥ ꯀꯠꯄ ꯑꯣꯏꯔꯕꯗꯤ ꯑꯌꯨꯛ ꯄꯨꯡ 10 ꯃꯤꯅꯤꯠ 12 ꯆꯠꯂꯕ ꯃꯇꯨꯡꯗ ꯑꯗꯨꯃꯛ ꯆꯥꯕ ꯌꯥꯔꯦ꯫ ꯑꯁꯨꯝꯅ ꯁꯥꯁꯇ꯭ꯔꯅ ꯊꯝꯕꯤꯔꯝꯕ ꯃꯣꯠ ꯑꯁꯤꯃꯇꯪ ꯑꯩꯈꯣꯏ ꯄꯨꯟꯅ ꯂꯥꯏꯅ ꯈꯪꯃꯤꯟꯅꯕ ꯌꯥꯅꯅꯕ ꯃꯑꯣꯡꯗ ꯊꯝꯖꯕꯅꯤ꯫ ꯑꯔꯣꯏꯕꯁꯤꯗ ꯄꯨꯝꯅꯃꯛꯄꯨ ꯑꯃꯨꯛꯀꯁꯨ ꯍꯟꯅ ꯈꯨꯔꯨꯝꯖꯔꯤ, ꯊꯥꯒꯠꯆꯔꯤ꯫